ꯏꯟ ꯀꯟꯇꯤꯅ꯭ꯌꯨꯌꯦꯁꯟꯗ ꯁ꯭ꯔꯤ ꯔꯥꯍꯨꯜ ꯒꯥꯟꯙꯤ, ꯀꯣꯡꯒ꯭ꯔꯦꯁ ꯂꯤꯗꯔꯅ ꯀꯣꯇꯥꯗ 17 ꯖꯨꯟꯗ ꯄ꯭ꯔꯣꯒ꯭ꯔꯥꯝꯁꯦ ꯍꯧꯗꯣꯛꯄ ꯑꯣꯏꯅ, ꯂꯣꯟꯆꯤꯡ ꯇꯧꯕ ꯑꯣꯏꯅ ꯀꯣꯇꯥꯗ ꯁꯥꯇ꯭ꯔ ꯑꯃꯁꯨꯡ ꯄꯦꯔꯦꯟꯠꯁ ꯌꯥꯎꯅ ꯃꯤ 3000ꯃꯨꯛꯀ ꯃꯥꯒ ꯏꯟꯇꯔꯦꯛꯁꯟ ꯇꯧꯕ ꯄ꯭ꯔꯣꯒ꯭ꯔꯥꯝꯗ ꯃꯔꯨꯑꯣꯏꯅ ꯊꯝꯈꯤꯕ ꯋꯥꯐꯝꯁꯤꯡ ꯑꯗꯨꯅꯤ ꯑꯩꯅ ꯊꯝꯖꯒꯗꯧꯔꯤꯕ ꯑꯁꯤ꯫ ꯑꯩꯈꯣꯏꯒꯤ ꯃꯍꯥꯛꯅ ꯅꯨꯃꯤꯠꯇꯨꯗ ꯁ꯭ꯔꯤ ꯔꯥꯍꯨꯜ ꯒꯥꯟꯙꯤꯅ ꯅꯍꯥꯁꯤꯡꯗ ꯑꯃꯁꯨꯡ ꯄꯦꯔꯦꯟꯠꯁꯤꯡꯗ ꯍꯪꯕꯁꯦ, ꯚꯥꯔꯠꯇ ꯃꯔꯨꯑꯣꯏꯅ 12 ꯄꯥꯁ ꯇꯧꯔꯕ, ꯍꯥꯌꯔ ꯁꯦꯀꯦꯟꯗꯔꯤ ꯁ꯭ꯀꯨꯜꯒꯤ ꯁꯥꯔꯇꯤꯐꯤꯀꯦꯠ ꯄꯥꯏꯔꯕ ꯁꯥꯇ꯭ꯔꯁꯤꯡꯅ ꯃꯥꯒꯤ ꯇꯨꯡꯒꯤ ꯄꯨꯟꯁꯤꯗ ꯀꯔꯝꯕ ꯂꯝꯕꯤꯗ ꯆꯠꯀꯗꯒꯦ ꯍꯥꯏꯕꯗ ꯁ꯭ꯇ꯭ꯔꯤꯝ ꯃꯉꯥ ꯈꯛꯇ ꯃꯔꯨꯑꯣꯏꯅ ꯏꯟꯗꯤꯌꯥꯒꯤ ꯑꯣꯏꯅ ꯇ꯭ꯔꯦꯟꯗ ꯈꯜꯂꯤ꯫ ꯀꯔꯤ ꯀꯔꯤ ꯁ꯭ꯇ꯭ꯔꯤꯝꯅꯣ ꯍꯥꯏꯕ ꯀꯥꯟꯗ, UPSC ꯊꯥꯕ ꯌꯥꯅꯕ ꯀꯣꯆꯤꯡ ꯇꯧꯕ ꯑꯃ, ꯑꯗꯨꯒ ꯅꯤꯠ ꯆꯪꯅꯕ ꯃꯔꯨꯑꯣꯏꯅ JEE, SSC ꯍꯥꯏꯁꯤꯅ, JEEꯁꯤꯅ ꯖꯣꯏꯟꯠ ꯑꯦꯟꯇ꯭ꯔꯥꯟꯁ ꯑꯦꯛꯖꯥꯃꯤꯅꯦꯁꯟ, ꯀꯩꯅꯣꯒꯤꯅꯤ, ꯏꯟꯖꯤꯅꯤꯌꯥꯔꯁꯤꯡꯒꯤꯅꯤ꯫ ꯏꯟꯖꯤꯅꯤꯌꯥꯔꯁꯤꯡ ꯑꯁꯤꯒꯤ ꯑꯃ ꯂꯩꯔꯦ, ꯁ꯭ꯇꯥꯐ ꯁꯦꯂꯦꯛꯁꯟ ꯀꯃꯤꯁꯟ ꯍꯥꯏꯅ ꯏꯟꯗꯤꯌꯥ ꯒꯚꯔꯟꯃꯦꯟꯠꯒꯤ ꯑꯃ ꯂꯩꯔꯦ, ꯁ꯭ꯇꯥꯐ ꯔꯦꯜꯋꯦ ꯔꯤꯀ꯭ꯔꯨꯠꯃꯦꯟꯠ ꯕꯣꯔꯗ, ꯁꯤꯗ ꯑꯌꯥꯝꯕ ꯀꯟꯁꯦꯟꯇ꯭ꯔꯦꯠ ꯇꯧꯕ꯫ ꯑꯗꯨꯒ ꯑꯌꯥꯝꯕꯅ ꯅꯤꯠꯀꯨꯝꯕ JEEꯒꯨꯝꯕꯅ 12 ꯄꯥꯁ ꯇꯧꯔꯒ ꯆꯪꯕ, ꯑꯗꯨ UPSC, SSCꯅ, RRB, ꯁꯤꯁꯤꯅ ꯒ꯭ꯔꯦꯖꯨꯑꯦꯁꯟꯒ ꯂꯣꯏꯔꯒ ꯅꯠꯇ꯭ꯔꯒ 12 ꯀ꯭ꯂꯥꯁꯅ ꯄꯥꯁ ꯇꯧꯔꯒ ꯆꯪꯕ ꯌꯥꯕꯗꯨꯁꯨ ꯑꯗꯨꯝ ꯆꯪꯅꯕ ꯌꯥꯝ ꯀꯟꯅ ꯍꯣꯠꯅꯕ ꯍꯥꯏꯇꯥꯔꯦ꯫ ꯑꯩꯈꯣꯏ ꯁ꯭ꯇꯦꯠꯇꯅ ꯊꯥꯕ ꯌꯥꯔꯕꯗ ꯃꯅꯤꯄꯨꯔ ꯁ꯭ꯇꯦꯠ ꯄꯕ꯭ꯂꯤꯛ ꯁꯥꯔꯚꯤꯁ ꯀꯃꯤꯁꯟ ꯑꯃ ꯂꯩꯖꯔꯦ, ꯑꯗꯨꯒ ꯁ꯭ꯇꯥꯐ ꯁꯦꯂꯦꯛꯁꯟ ꯕꯣꯔꯗ ꯍꯥꯏꯅ ꯑꯩꯈꯣꯏꯁꯨ ꯑꯗꯨꯝ ꯂꯩꯕꯅꯤ, ꯊꯕꯛ ꯇꯧꯗꯕꯩ ꯋꯥꯅꯤ꯫ ꯑꯗꯨꯒ ꯗꯤꯄꯥꯔꯠꯃꯦꯟꯠ ꯔꯤꯀ꯭ꯔꯨꯠꯃꯦꯟꯠ ꯃꯌꯥꯝꯗ ꯑꯦꯇꯦꯟꯁꯟ ꯄꯤꯕ ꯃꯌꯥꯝꯁꯤꯅ ꯃꯥꯅ ꯑꯗꯨꯗ ꯍꯥꯏꯔꯤꯕꯁꯤꯡꯗꯣ ꯃꯉꯥꯁꯤ ꯀꯔꯤ ꯀꯔꯤꯅꯣꯅ ꯊꯤꯔꯀꯥꯟꯗꯗꯤ ꯈꯔ ꯑꯦꯛꯁꯄ꯭ꯂꯦꯅꯦꯁꯟ ꯗꯔꯀꯥꯔ ꯃꯥꯅ ꯐꯖꯅ ꯐꯣꯡꯗꯣꯛꯑꯦ ꯅꯨꯃꯤꯠꯇꯨꯗ ꯁ꯭ꯔꯤ ꯔꯥꯍꯨꯜ ꯒꯥꯟꯙꯤꯅ꯫ UPSC ꯊꯥꯕꯁꯤ ꯀꯣꯆꯤꯡꯒꯤꯅꯤꯀꯣ꯫ ꯃꯥꯅ ꯏꯟꯇꯔꯚ꯭ꯌꯨ ꯇꯧꯕꯗ UPSC ꯊꯥꯅꯕ ꯄ꯭ꯔꯤꯄꯦꯌꯔ ꯇꯧꯕ ꯀꯥꯟꯗ ꯑꯦꯅꯨꯋꯦꯜꯂꯤ ꯀꯌꯥꯝ ꯈꯣꯔꯁ ꯇꯧꯒꯦꯅ꯫ ꯁꯤꯃꯤꯂꯔꯂꯤ, ꯅꯤꯠꯀꯤꯁꯨ, JEEꯒꯤꯁꯨ, ꯑꯗꯨꯒ SSC ꯍꯥꯏꯕꯗꯤ ꯁ꯭ꯇꯥꯐ ꯁꯦꯂꯦꯛꯁꯟ ꯀꯃꯤꯁꯟꯒꯨꯝꯕ, ꯑꯗꯨꯒ ꯔꯦꯜꯋꯦ ꯔꯤꯀ꯭ꯔꯨꯠꯃꯦꯟꯠ ꯕꯣꯔꯗꯀꯨꯝꯕꯅ ꯈꯔ ꯇꯥꯅ ꯑꯗꯨꯝ ꯆꯪꯉꯝꯒꯅꯤ꯫ ꯑꯗꯣ ꯑꯌꯥꯝꯕꯅ 12 ꯀ꯭ꯂꯥꯁ ꯒ꯭ꯔꯦꯖꯨꯑꯦꯁꯟꯗ ꯌꯥꯕ ꯉꯥꯛꯇꯅꯤꯅ꯫ ꯑꯩꯈꯣꯏ ꯁ꯭ꯇꯦꯠꯇꯅ ꯑꯃꯨꯛ MPSC ꯊꯥꯕꯒꯤ ꯅꯠꯇ꯭ꯔꯒ ꯔꯤꯀ꯭ꯔꯨꯠꯃꯦꯟꯠ ꯇꯧꯕꯒꯤ ꯒ꯭ꯔꯦꯖꯨꯑꯦꯁꯟ ꯇ꯭ꯔꯦꯅꯤꯡ ꯃꯗꯨꯒꯤꯁꯨ ꯀꯣꯆꯤꯡ ꯃꯌꯥꯝ ꯑꯃ ꯇꯧꯏ꯫ ꯁꯤ ꯀꯣꯆꯤꯡ ꯇꯧꯕꯒꯤ ꯆꯠꯅꯕꯤ ꯁꯥꯏꯀꯜ ꯑꯃ ꯑꯩꯈꯣꯏꯗ ꯀꯜꯆꯔ ꯑꯃ ꯗꯦꯕꯂꯞ ꯇꯧꯔꯤꯁꯦ, ꯃꯁꯤ ꯐꯤꯖꯤꯀꯦꯜꯂꯤ ꯃꯣꯅꯤꯇꯔꯤ ꯚꯦꯂꯨꯗ ꯄꯨꯊꯣꯛꯄꯅꯦꯕ꯫ ꯀꯅꯥꯒꯤ ꯄꯩꯁꯥꯅꯣ ꯍꯥꯏꯔꯒꯗꯤ ꯃꯁꯤꯗ ꯀꯣꯆꯤꯡ ꯑꯃꯁꯨꯡ ꯇ꯭ꯌꯨꯇꯣꯔꯤꯌꯦꯜꯗ, ꯇ꯭ꯌꯨꯁꯟꯗ ꯆꯪꯉꯤꯕ ꯄꯩꯁꯥ ꯃꯌꯥꯝꯁꯦ ꯃꯣꯁꯂꯤ ꯄꯦꯔꯦꯟꯠꯀꯤ ꯄꯩꯁꯥ ꯉꯥꯛꯇꯅꯦꯕ꯫ ꯄꯦꯔꯦꯟ ꯄꯩꯁꯥꯁꯤ ꯀꯩꯅꯣ? ꯂꯩꯕꯥꯛꯀꯤ ꯋꯦꯜꯊꯅꯦꯕ꯫ ꯑꯩꯈꯣꯏ ꯁꯦꯚꯤꯡ ꯑꯣꯏꯅ ꯂꯩꯍꯧꯒꯗꯕꯁꯤꯡꯁꯤ ꯑꯦꯛꯁꯄꯦꯟꯗꯤꯆꯔ ꯑꯣꯏꯅ ꯆꯠꯍꯟꯈꯤꯕ꯫ ꯀꯣꯇꯥꯗ ꯀꯔꯤꯒꯤ ꯇꯥꯔꯒꯦꯠ ꯇꯧꯔꯤꯕꯅꯣ? ꯀꯣꯇꯥꯁꯤ ꯀꯣꯆꯤꯡ ꯑꯃꯁꯨꯡ ꯇ꯭ꯌꯨꯁꯟꯒꯤ ꯀꯦꯄꯤꯇꯦꯜ ꯑꯣꯐ ꯏꯟꯗꯤꯌꯥ ꯍꯥꯏꯅ ꯈꯪꯅꯩꯌꯦꯕ꯫ ꯑꯗꯨꯅ ꯑꯦꯅꯥꯂꯥꯏꯁꯤꯁ ꯇꯧꯗꯨꯅ ꯌꯦꯡꯕ ꯑꯃ ꯗꯔꯀꯥꯔ ꯑꯣꯏꯌꯦꯅ ꯃꯥꯅ ꯅꯨꯃꯤꯠꯇꯨꯗ ꯍꯥꯏꯕꯗꯒꯤ ꯃꯥ ꯑꯦꯅꯥꯂꯥꯏꯁꯤꯁꯀꯤ ꯔꯤꯄꯣꯔꯠꯁꯤꯡꯗꯨ ꯄꯨꯊꯣꯛꯏ꯫ ꯑꯍꯥꯟꯕꯗ UPSCꯗ, UPSCꯒꯤ ꯆꯍꯤ ꯑꯃꯒꯤ ꯚꯦꯀꯦꯟꯁꯤꯁꯦ ꯑꯦꯄ꯭ꯔꯣꯛꯁꯤꯃꯦꯠꯂꯤ 1000 ꯄꯣꯁꯀꯨꯝꯕꯗꯅꯦꯕ, ꯑꯦꯄ꯭ꯔꯣꯛꯁꯤꯃꯦꯠꯂꯤ ꯑꯦꯚꯔꯦꯖꯇ꯫ 1000 ꯄꯣꯁꯁꯦ ꯀꯝꯄꯤꯠ ꯇꯧꯅꯕꯗ ꯆꯍꯤ ꯑꯃꯗ ꯃꯤ ꯂꯥꯈ 14-15ꯗꯒꯤ 20 ꯐꯥꯎꯕ ꯂꯥꯛꯏ꯫ ꯑꯦꯚꯔꯦꯖꯇ ꯃꯤ ꯂꯥꯈ 15ꯒꯨꯝꯕ ꯑꯅꯧꯕ ꯒ꯭ꯔꯦꯖꯨꯑꯦꯁꯟ ꯂꯣꯏꯔꯕ ꯁꯥꯇ꯭ꯔꯁꯤꯡꯅ UPSCꯒꯤꯗꯃꯛꯇ ꯂꯥꯛꯑꯦ꯫ ꯃꯈꯣꯏ ꯑꯦꯚꯔꯦꯖꯇ ꯃꯤ ꯑꯃꯃꯝꯅ ꯀꯣꯆꯤꯡ ꯇꯧꯔꯒ, ꯇꯧꯗꯕꯗꯤ ꯌꯥꯗꯕꯅꯤꯅ ꯀꯣꯆꯤꯡ ꯇꯧꯕꯗ ꯃꯤ ꯑꯃꯗ ꯂꯥꯈ 5ꯗꯒꯤ ꯍꯦꯟꯅ ꯑꯗꯨꯝ ꯆꯪꯉꯦꯕ, ꯃꯤꯅꯤꯃꯝ ꯂꯥꯈ 5ꯗꯤ ꯑꯗꯨꯝ ꯆꯪꯉꯦꯕ꯫ ꯃꯁꯤ ꯐꯦꯛꯁꯨ ꯐꯦꯛ ꯑꯣꯏ, ꯑꯩꯈꯣꯏ ꯒ꯭ꯔꯥꯎꯟꯗ ꯑꯃꯨꯛ ꯀ꯭ꯔꯣꯁ ꯆꯦꯛ ꯇꯧꯕꯗ ꯃꯅꯤꯄꯨꯔꯗꯁꯨ꯫ ꯑꯗꯨꯒ ꯁ꯭ꯇ꯭ꯔꯥꯏꯀꯤꯡ ꯔꯦꯠ ꯍꯥꯏꯕ ꯇꯥꯏ, ꯄꯣꯁ 1000ꯁꯤꯒ ꯃꯤ ꯂꯥꯈ 15 ꯄꯥꯅꯀꯥꯟꯗ ꯁꯛꯁꯦꯁ ꯔꯦꯠꯁꯦ, ꯄꯣꯁꯁꯤ ꯐꯪꯗꯣꯏꯁꯦ ꯃꯤ ꯑꯃꯅ ꯑꯦꯄ꯭ꯂꯤꯀꯥꯟ 1500ꯒꯤ ꯃꯅꯨꯡꯗ ꯃꯥ ꯈꯛꯇꯅ ꯐꯪꯅꯦꯕ, ꯑꯃꯈꯛꯇꯪ ꯐꯪꯅꯦꯕ꯫ ꯑꯗꯨ ꯑꯣꯏꯇꯥꯔꯗꯤ 1499ꯁꯦ ꯁꯤꯒꯤ ꯂꯥꯏꯐꯁꯤꯅꯦꯕ ꯃꯥꯅ ꯀꯣꯏꯁꯟ ꯇꯧꯔꯤꯁꯦ꯫ ꯃꯣꯏ ꯀꯩꯗꯧꯍꯧꯗꯒꯦ ꯁꯤꯅꯦ꯫ ꯏꯀꯣꯅꯣꯃꯤꯗ ꯊꯕꯛ ꯃꯆꯥ ꯃꯆꯥ ꯇꯧꯔ ꯂꯩꯗꯧꯔꯤꯕ꯭ꯔꯥ, ꯃꯣꯏ ꯀꯩꯗꯧꯔꯤꯒꯦꯅ ꯌꯦꯡꯕ ꯀꯥꯟꯗ ꯑꯌꯥꯝꯕꯅ ꯂꯥꯏꯐꯁꯤ ꯊꯕꯛ ꯃꯆꯥ ꯃꯁꯨ ꯈꯔ ꯇꯧꯔꯝꯃ ꯑꯗꯨꯝ ꯋꯦꯁꯇꯦꯠ ꯂꯥꯏꯐꯀꯤ ꯇꯥꯏꯞꯇ ꯑꯗꯨꯝ ꯂꯩꯕ ꯇꯧꯅ ꯇꯧꯕꯁꯤꯁꯨ ꯆꯥꯟꯅꯗꯕ ꯊꯕꯛ ꯍꯥꯏꯕ ꯇꯥꯏ꯫ ꯑꯗꯨꯒꯨꯝꯕ ꯃꯌꯥꯝꯁꯨ ꯃꯥꯅ ꯄꯨꯊꯣꯛꯑꯦ꯫ ꯑꯅꯤꯁꯨꯕꯗ ꯅꯤꯠꯇꯁꯨ ꯑꯗꯨ ꯃꯉꯥꯏ꯫ ꯅꯤꯠ ꯆꯪꯅꯕ ꯍꯣꯠꯅꯕꯗ ꯅꯤꯠꯀꯤꯗ ꯍꯥꯡꯉꯤꯕ ꯚꯦꯀꯦꯟꯁꯤꯁꯦ MBBSꯇ 1,30,000ꯒꯨꯝꯕꯅꯦꯕ ꯄꯣꯁ ꯍꯥꯡꯉꯤꯁꯦ, ꯑꯣꯜ ꯃꯦꯗꯤꯀꯦꯜ ꯀꯣꯂꯦꯖ꯫ ꯑꯗꯨꯒ BDSꯇ 27,000ꯒꯨꯝꯕ꯫ ꯑꯗꯨꯒꯤ ꯃꯊꯛꯇ ꯑꯌꯨꯁꯅꯆꯤꯡꯕ, BSc ꯅꯔꯁꯤꯡꯒꯨꯝꯕ ꯄꯨꯂꯞ ꯍꯥꯞꯆꯤꯜꯂꯒ 2,10,000 ꯄꯣꯁꯀꯨꯝꯕꯅꯦꯕ, ꯁꯤꯠꯀꯨꯝꯕꯅꯦꯕ ꯆꯍꯤ ꯑꯃꯗ ꯍꯥꯡꯉꯤꯁꯦ꯫ ꯃꯤ ꯀꯌꯥꯅ ꯀꯝꯄꯤꯠ ꯇꯧꯏ? ꯑꯔꯥꯎꯟ 20-25 ꯂꯥꯛꯁ, 2025ꯇꯗꯤ ꯃꯤ 25 ꯂꯥꯛꯁ ꯑꯃꯨꯛ ꯀꯝꯄꯤꯠ ꯇꯧꯋꯦꯕ ꯅꯤꯠꯁꯦ꯫ ꯑꯗꯣ ꯃꯣꯏꯁꯨ ꯏꯀ꯭ꯋꯦꯂꯤ ꯁ꯭ꯄꯦꯟ ꯇꯧꯔꯦꯅ ꯄꯩꯁꯥꯁꯦ꯫ ꯃꯁꯤ ꯀꯣꯆꯤꯡ ꯇꯧꯔꯒ ꯁꯦꯂꯦꯛꯁꯟ ꯇꯧꯅꯕ ꯃꯇꯝꯗ ꯅꯤꯠꯇꯗꯤ ꯈꯔ ꯋꯥꯡꯉꯦ꯫ ꯐꯣꯔ ꯑꯦꯕ꯭ꯔꯤ 100ꯇ 10 ꯁ꯭ꯇꯨꯗꯦꯟꯒꯨꯝꯕꯗꯤ ꯃꯥ ꯀꯩꯅꯣ ꯐꯪꯉꯦꯕ꯫ ꯃꯔꯝꯗꯤ ꯅꯤꯠꯇ ꯊꯥꯔꯤꯕꯁꯤꯡꯁꯤ ꯃꯥꯒꯤ ꯄ꯭ꯔꯤ ꯀ꯭ꯋꯥꯂꯤꯐꯤꯀꯦꯁꯟ ꯑꯃ ꯂꯦꯞꯊꯣꯛꯈ꯭ꯔꯕꯅꯤꯅ, ꯁ꯭ꯀ꯭ꯔꯤꯅꯤꯡ ꯇꯧꯔ ꯆꯪꯉꯛꯄꯅꯤꯅ, 100ꯗ ꯃꯤ 10 10 ꯁꯛꯁꯦꯁ ꯑꯣꯏꯌꯦꯕ꯫ ꯑꯗꯣ 90ꯗꯨꯗꯤ ꯑꯩꯈꯣꯏꯅꯁꯨ ꯂꯩꯀꯥꯏꯗ ꯀꯔꯤꯗ ꯏꯆꯤꯟ ꯏꯅꯥꯎꯁꯤꯡ, ꯑꯩꯈꯣꯏ ꯏꯆꯥꯁꯤꯡ ꯃꯌꯥꯝ ꯑꯃ ꯑꯗꯨ ꯊꯥꯔꯤꯕꯅꯤ, ꯑꯍꯨꯝꯔꯛ ꯃꯔꯤꯔꯛ ꯊꯥꯗꯅ ꯇꯧꯕ ꯃꯌꯥꯝ ꯑꯃ ꯌꯥꯎꯔꯤꯅꯦꯕ꯫ ꯃꯣꯏꯒꯤ ꯑꯦꯀꯨꯃꯨꯂꯦꯇꯦꯠ ꯑꯦꯛꯁꯄꯦꯟꯗꯤꯆꯔꯗꯨꯅꯤꯀꯣ ꯑꯩꯈꯣꯏꯅ ꯐꯤꯒꯔꯗ ꯄꯤꯖꯔꯛꯀꯗꯣꯏꯁꯦ꯫ ꯁꯤꯃꯤꯂꯥꯔꯂꯤ, JEEꯒꯤꯁꯨ, JEEꯒꯤꯗ ꯑꯩꯈꯣꯏꯒꯤ ꯖꯣꯏꯟ ꯑꯦꯟꯇ꯭ꯔꯥꯟꯁ ꯑꯦꯛꯖꯥꯃꯤꯅꯦꯁꯟ, ꯃꯔꯨꯑꯣꯏꯅ ꯏꯟꯖꯤꯅꯤꯌꯥꯔꯤꯡ ꯀꯣꯂꯦꯖꯁꯤꯡꯗ ꯍꯥꯡꯉꯤꯕ ꯄꯣꯁꯁꯦ 60,400 ꯍꯥꯏꯅ ꯑꯦꯁꯇꯤꯃꯦꯠ ꯇꯧꯕ ꯌꯥꯏ꯫ ꯑꯗꯨꯒꯤ ꯁꯤꯠ ꯍꯥꯡꯉꯦꯕ꯫ ꯀꯗꯥꯏꯗ? IITs, NITs, triple ITs, central government funded technical institutions, ꯁꯤ ꯄꯨꯜꯂꯦ ꯍꯥꯏꯔꯒ ꯑꯩꯈꯣꯏ 67,000, ꯑꯦꯄ꯭ꯔꯣꯛꯁꯤꯃꯦꯠꯂꯤ 400ꯀꯨꯝꯕ ꯁꯤꯠ ꯍꯥꯡꯉꯦꯕ꯫ ꯃꯤ ꯀꯌꯥꯅ ꯀꯝꯄꯤꯠ ꯇꯧꯏ? ꯑꯦꯚꯔꯦꯖꯇ ꯆꯍꯤ 5ꯒꯤ ꯄꯥꯕ ꯀꯥꯟꯗ 14 ꯂꯥꯛꯁꯀꯨꯝꯕꯅ ꯑꯦꯟꯇ꯭ꯔꯥꯟꯁ ꯑꯦꯛꯖꯥꯝ ꯌꯥꯎꯋꯦ꯫ ꯁ꯭ꯇ꯭ꯔꯥꯏꯀꯤꯡ ꯔꯦꯠꯇꯤ ꯀꯌꯥꯅꯣ ꯍꯥꯏꯕ ꯀꯥꯟꯗ ꯃꯤ ꯃꯉꯥ, ꯃꯔꯤꯒ 3, 4.93, ꯑꯣꯔ ꯃꯤ ꯃꯉꯥ 100 ꯈꯨꯗꯤꯡꯒꯤ ꯁꯤꯠꯇꯤ ꯐꯪꯉꯦꯕ꯫ ꯑꯗꯨꯁꯨ ꯁ꯭ꯀ꯭ꯔꯤꯅꯤꯡ, ꯄ꯭ꯔꯤ ꯀ꯭ꯋꯥꯂꯤꯐꯤꯀꯦꯁꯟꯒꯤ ꯃꯥꯔꯛ ꯑꯃ ꯂꯦꯞꯈ꯭ꯔꯕꯅꯤꯅ ꯃꯤꯁꯤ ꯌꯥꯒꯗꯕꯈꯩ ꯑꯦꯟꯇ꯭ꯔꯥꯟꯁꯇ ꯊꯥꯕ ꯌꯥꯒꯗꯕ ꯏꯂꯤꯖꯤꯕꯤꯂꯤꯇꯤ ꯄꯥꯁ ꯇꯧꯔꯕ ꯉꯥꯛꯅ ꯑꯌꯥꯝꯕ ꯊꯥꯕꯅꯤꯅ ꯑꯗꯨꯐꯥꯎꯗ 5% ꯈꯛꯇꯅꯦꯕ꯫ ꯑꯗꯣ 5%ꯗꯨꯒꯤ ꯃꯅꯨꯡꯗ ꯃꯦꯖꯤꯛ ꯑꯃꯁꯨ ꯂꯩꯌꯦꯕ ꯏꯟꯗꯤꯌꯥꯗ ꯍꯧꯖꯤꯛꯁꯦ꯫ 5%ꯒꯤ ꯃꯅꯨꯡꯗ 95ꯇꯤ ꯇꯥꯍꯧꯔꯦ, 95ꯁꯦ ꯍꯟꯖꯟ ꯍꯟꯖꯟꯅ ꯊꯥꯔꯒ ꯑꯃꯨꯛ ꯐꯥꯎꯗꯕꯁꯨ ꯃꯌꯥꯝ ꯑꯃ ꯌꯥꯎꯗꯣꯏꯅꯤ꯫ What about their lives? ꯁꯤ ꯀꯜꯆꯔꯁꯦ ꯀꯔꯤꯒꯤꯅꯣ ꯁꯤꯅꯦꯕ꯫ ꯑꯩꯈꯣꯏꯗꯤ JEE pass ꯇꯧꯍꯧꯗ꯭ꯔꯦ, ꯅꯤꯠ ꯇꯧꯍꯧꯗ꯭ꯔꯦ, UPSC ꯇꯧꯍꯧꯗ꯭ꯔꯦꯅ ꯋꯦꯁꯇꯦꯖ ꯑꯣꯏꯅ ꯃꯥꯡꯍꯟꯕꯒꯤ ꯑꯗꯨꯒꯤ ꯃꯌꯥꯝꯒꯤ ꯑꯩꯈꯣꯏꯒꯤ ꯍ꯭ꯌꯨꯃꯦꯟ ꯔꯤꯁꯣꯔꯁ ꯃꯌꯥꯝꯁꯦ ꯀꯟꯇ꯭ꯔꯤꯁꯤꯡꯒꯤ ꯑꯩꯈꯣꯏ ꯆꯤꯟꯇꯥ ꯇꯧꯅꯤꯡꯉꯥꯏ ꯂꯩꯔꯣꯏꯗꯕ ꯃꯔꯝ ꯀꯔꯤꯒꯤꯅꯣ? ꯃꯁꯤ ꯍꯪꯉꯤꯅꯦꯕ꯫ ꯑꯗꯨꯒꯤ 5%ꯁꯤ JEE ꯐꯪꯈ꯭ꯔꯕ, ꯏꯟꯖꯤꯅꯤꯌꯥꯔ ꯇꯝꯈ꯭ꯔꯕ, ꯂꯣꯏꯔ ꯊꯣꯛꯂꯛꯄ ꯀꯥꯟꯗ ꯏꯟꯗꯤꯌꯥꯗ ꯉꯁꯤ ꯂꯩꯔꯤꯕ ꯌꯨꯅꯤꯚꯔꯁꯤꯇꯤ ꯊꯣꯛꯂꯛꯄ ꯏꯟꯖꯤꯅꯤꯌꯥꯔꯁꯦ 80% ꯖꯣꯕꯂꯦꯁꯅꯦꯕ꯫ ꯑꯗꯨꯒꯤ ꯖꯣꯕꯂꯦꯁꯇꯨꯒꯤ ꯃꯔꯛꯇ ꯈꯔꯅ ꯒꯤꯒ ꯏꯀꯣꯅꯣꯃꯤꯗ, ꯍꯥꯏꯕꯗꯤ ꯗꯦꯂꯤꯚꯔꯤꯅꯤ ꯈꯪꯗꯦ, ꯑꯃꯅꯤ ꯈꯪꯗꯦ, ꯀꯝꯄꯅꯤ ꯃꯆꯥꯗ ꯊꯕꯛ ꯇꯧꯕꯅꯤ ꯈꯪꯗꯦ, ꯆꯍꯤ 15, 20 ꯇꯧꯔ ꯊꯥꯗꯣꯔꯛꯄꯅꯤ ꯈꯪꯗꯦ, ꯑꯗꯨꯒ BPO ꯅꯠꯇ꯭ꯔꯒ ꯀꯝꯄ꯭ꯌꯨꯇꯔꯒꯤ ꯀꯣꯔꯁ ꯈꯔ ꯑꯃꯨꯛ ꯑꯦꯗꯤꯁꯟ ꯇꯧꯔꯒ ꯊꯕꯛ ꯃꯆꯥ ꯃꯆꯥ ꯇꯧꯕꯅ ꯑꯌꯥꯝꯕꯅꯦꯕ꯫ This is unworthy ꯑꯣꯏ ꯍꯥꯏꯔꯤꯅꯦ꯫ ꯑꯗꯨꯒꯤ ꯃꯇꯨꯡꯗ ꯑꯩꯈꯣꯏ ꯑꯣꯜ ꯏꯟꯗꯤꯌꯥꯒꯤ ꯑꯣꯏꯅ ꯑꯗꯨꯝ ꯌꯦꯡꯁꯤ, SSC, staff selection ꯀꯃꯤꯁꯟꯗ ꯆꯍꯤ ꯑꯃꯗ 10,000ꯗꯒꯤ 30,000 ꯄꯣꯁꯀꯨꯝꯕ ꯑꯦꯄꯣꯏꯟꯃꯦꯟꯒꯤ, ꯔꯤꯀ꯭ꯔꯨꯠꯃꯦꯟꯒꯤ ꯀꯧꯋꯦꯕ꯫ ꯑꯗꯨꯗ ꯃꯤ ꯂꯥꯛꯏꯁꯤꯅꯅꯦ, ꯑꯣꯚꯔꯑꯣꯜꯗ ꯂꯥꯈ 25ꯗꯒꯤ 45 ꯐꯥꯎ ꯂꯥꯛꯑꯦꯕ꯫ ꯃꯥꯏ ꯁ꯭ꯇ꯭ꯔꯥꯏꯀꯤꯡ ꯔꯦꯠꯁꯦ ꯀꯌꯥꯅꯣ ꯍꯥꯏꯅ ꯄꯥꯀꯥꯟꯗꯗꯤ SSCꯒꯤꯁꯦ ꯌꯥꯝꯅ ꯅꯦꯝꯈ꯭ꯔꯦꯕ꯫ ꯄꯣꯁ ꯑꯃꯗꯅꯦ ꯃꯤ 100ꯗꯒꯤ 300 ꯐꯥꯎꯕ ꯀꯝꯄꯤꯠ ꯇꯧꯋꯦꯕ, ꯃꯥꯒꯤ ꯄꯣꯁꯀꯤ ꯀ꯭ꯋꯥꯂꯤꯐꯤꯀꯦꯁꯟ, ꯃꯥꯒꯤ ꯊꯣꯛꯂꯛꯏꯕ ꯑꯦꯗꯚꯔꯇꯤꯁꯃꯦꯟꯒꯤ ꯃꯇꯨꯡ ꯏꯟꯅ 100 ꯅꯠꯇ꯭ꯔꯒ 300ꯒꯤ ꯃꯅꯨꯡꯗ ꯑꯃꯈꯛꯇꯪ ꯐꯪꯉꯤꯅꯦꯕ꯫ ꯑꯗꯨꯗ ꯉꯥꯎꯗꯅ ꯃꯌꯥꯝꯁꯦ ꯆꯠꯅꯗꯅ ꯀꯣꯏꯆꯦꯟ ꯆꯦꯟꯗꯅ ꯍꯣꯠꯅꯔꯤꯅꯦꯕ꯫ ꯁꯥꯇ꯭ꯔ ꯃꯌꯥꯝꯁꯦ, ꯅꯍꯥ ꯃꯌꯥꯝꯁꯦ ꯉꯥꯎꯍꯟꯕ ꯍꯥꯏꯇꯥꯔꯦ꯫ ꯃꯉꯥꯁꯨꯕꯗ, ꯔꯦꯜꯋꯦ ꯔꯤꯀ꯭ꯔꯨꯠꯃꯦꯟ ꯕꯣꯔꯗ, ꯀꯤ ꯑꯦꯛꯖꯥꯃꯤꯅꯦꯁꯟ, ꯁꯦꯂꯦꯛꯁꯟ, ꯔꯤꯀ꯭ꯔꯨꯠꯃꯦꯟ ꯂꯥꯛꯄ ꯀꯥꯟꯗ, ꯔꯇꯟ ꯁꯥꯍꯦꯕ ꯅꯤꯡꯁꯤꯡꯕꯤꯔꯣꯏꯗꯨꯅꯤ, ꯁꯤꯇꯤꯁꯤ ꯀ꯭ꯂꯣꯖ ꯇꯧꯔꯤꯅꯦꯕ꯫ ꯃꯤꯁꯦ ꯂꯥꯈ 40, 50, 40, ꯑꯃꯨꯛ ꯑꯃꯨꯛꯇ ꯂꯥꯈ, ꯑꯩ ꯉꯁꯥꯏ ꯁꯨꯝꯅ ꯉꯔꯥꯡ ꯅꯍꯥꯟꯗꯒꯤ ꯌꯦꯡꯖꯕꯗ ꯂꯥꯈ 15 ꯍꯟꯗꯛꯀꯤ 25, 26ꯀꯤ ꯃꯅꯨꯡꯗ ꯊꯣꯛꯈꯤꯕꯁꯤꯡꯗ ꯌꯩꯊꯣꯛꯄꯁꯨ ꯌꯥꯝ ꯌꯩꯊꯣꯛꯏ꯫ ꯑꯗꯨꯅ ꯉꯁꯥꯏ ꯀꯦꯟꯁꯦꯂꯦꯁꯟ ꯃꯌꯥꯝ ꯑꯃ, ꯔꯤꯀ꯭ꯔꯨꯠꯃꯦꯟꯒꯤ ꯑꯃꯨꯛ ꯆꯦꯟꯕ, ꯑꯃꯨꯛ ꯍꯜꯂꯛꯄ, ꯇꯨꯝꯐꯝ ꯂꯩꯇꯗꯅ ꯑꯩꯈꯣꯏꯒꯤ ꯔꯤꯛꯁꯣ ꯃꯊꯛꯇ ꯇꯨꯝꯃꯒ ꯄꯔꯤꯈꯥ ꯊꯥꯕꯒꯤ ꯋꯥꯔꯤ, ꯑꯗ ꯍꯥꯔꯠ ꯑꯦꯇꯦꯛ ꯇꯧꯕ ꯁꯥꯇ꯭ꯔꯁꯤꯡ ꯃꯌꯥꯝ ꯑꯃ ꯊꯣꯛꯏ꯫ ꯑꯗꯨꯗ ꯐꯥꯎꯗ ꯑꯩꯈꯣꯏ ꯔꯦꯜꯋꯦ ꯔꯤꯀ꯭ꯔꯨꯠꯃꯦꯟ ꯕꯣꯔꯗꯇꯁꯨ 20,000ꯗꯒꯤ 35,000 ꯒ꯭ꯔꯨꯞ D ꯑꯃꯁꯨꯡ Bꯒꯤ ꯔꯤꯀ꯭ꯔꯨꯠ ꯇꯧꯏ꯫ ꯑꯗꯨꯗ ꯁ꯭ꯇ꯭ꯔꯥꯏꯀꯤꯡ ꯔꯦꯠꯁꯤꯁꯨ, ꯑꯗꯨꯒ ꯃꯤ ꯑꯦꯄ꯭ꯂꯤꯀꯥꯟꯇꯤ 20 ꯇꯨ 35,000 ꯄꯣꯁꯁꯤꯗ 2025ꯇ 1.5 ꯀꯔꯣꯔꯗꯒꯤ 2 ꯀꯔꯣꯔꯁ ꯐꯥꯎꯕ ꯑꯦꯁꯇꯤꯃꯦꯠ ꯇꯧꯋꯦꯕ꯫ ꯑꯦꯄ꯭ꯂꯤꯀꯥꯟꯁꯤꯡꯁꯦ ꯑꯝꯇ ꯈꯜꯂ ꯌꯦꯡꯕꯤꯌꯨ꯫ ꯐꯪꯉꯤꯕꯗꯤ ꯃꯤ 25,000ꯗꯒꯤ 35 ꯐꯥꯎꯇꯅꯦꯕ꯫ 20,000ꯒꯨꯝꯕ ꯄꯣꯁꯇꯤꯡ ꯄꯤꯕ ꯀꯥꯟꯗꯅ 1.5 ꯀꯔꯣꯔꯒꯨꯝꯕ ꯑꯦꯄ꯭ꯂꯤꯀꯥꯟ ꯂꯥꯛꯑꯦ, 35ꯒꯤꯅ 2 ꯀꯔꯣꯔꯒꯨꯝꯕ ꯑꯦꯄ꯭ꯂꯤꯀꯥꯟ ꯂꯥꯛꯑꯦ꯫ ꯁ꯭ꯇ꯭ꯔꯥꯏꯀꯤꯡ ꯔꯦꯠꯅ 1 ꯄꯔꯁꯟ ꯄꯥꯔ 1,000 ꯑꯦꯄ꯭ꯂꯤꯀꯥꯟ, ꯑꯦꯄ꯭ꯂꯤꯀꯥꯟ 1,000 ꯊꯥꯕꯗ ꯑꯃꯈꯛ ꯐꯪꯉꯦ꯫ What about the 999 youths? ꯑꯗꯨꯅꯦꯕ ꯍꯪꯉꯛꯏꯕꯁꯦ꯫ ꯇꯣꯇꯦꯜ ꯏꯟꯚꯦꯁꯠꯃꯦꯟꯁꯦ in terms of coaching and the tuition, ꯉꯁꯥꯏꯒꯤ ꯇ꯭ꯔꯦꯚꯦꯜꯒꯨꯝꯕ ꯀꯔꯤꯒꯨꯝꯕ ꯌꯥꯎꯗ꯭ꯔꯕꯅꯤꯀꯣ, ꯁꯤ ꯅꯦꯁꯅꯦꯜ ꯏꯝꯄ꯭ꯂꯤꯀꯦꯁꯟꯅꯦꯕ꯫ 3,50,000 ꯀꯔꯣꯔ ꯆꯍꯤ ꯑꯃꯗ ꯁꯤꯒꯤ ꯑꯦꯛꯖꯥꯃꯤꯅꯦꯁꯟ ꯃꯉꯥ ꯁ꯭ꯇꯦꯠꯀꯤ, ꯑꯩꯈꯣꯏ ꯁ꯭ꯇꯦꯠꯇꯅ MPSC, ꯑꯩꯈꯣꯏꯒꯤ SSB, departmental recruitment ꯃꯌꯥꯝꯁꯤ ꯑꯩꯈꯣꯏꯗꯅ, ꯑꯗꯨꯒ ꯅꯦꯁꯅꯦꯜꯗꯅ UPSC, neat ꯑꯃꯁꯨꯡ JEE ꯑꯍꯨꯝꯁꯤꯒꯤ ꯃꯔꯛꯇ ꯂꯩꯅꯔꯤꯕ ꯇ꯭ꯌꯨꯁꯟ ꯑꯃꯁꯨꯡ ꯀꯣꯆꯤꯡꯒꯤ ꯑꯦꯛꯁꯄꯦꯟꯗꯤꯆꯔꯁꯦ, it is estimated about 3,50,000 crore. National ꯏꯝꯄ꯭ꯂꯤꯀꯦꯁꯟꯗꯤ ꯀꯩꯅꯣ? ꯍꯥꯏꯗꯤ ꯚꯥꯔꯠꯀꯤ ꯑꯣꯏꯅ ꯌꯦꯡꯉꯛꯄꯗꯗꯤ ꯀꯩꯅꯣ? 3,50,000 ꯀꯔꯣꯔꯁꯦ ꯀꯅꯥꯒꯤ ꯄꯩꯁꯥꯅꯣ? Is a parents' money. ꯁꯥꯇ꯭ꯔꯁꯤꯡꯗꯨꯒꯤ ꯃꯃꯥ ꯃꯄꯥꯁꯤꯡꯒꯤ ꯍꯥꯔꯗ ꯁꯦꯚꯤꯡꯁ, ꯍꯣꯁꯄꯤꯇꯥꯜ ꯆꯠꯀꯗꯧꯕ ꯄꯩꯁꯥ ꯐꯥꯎꯕ ꯇꯨꯡꯁꯤꯜꯂꯒ ꯇꯧꯅꯕ ꯉꯥꯛꯇꯅꯤ꯫ ꯑꯩꯈꯣꯏꯗꯁꯨ ꯂꯣꯏ ꯇꯧꯅꯗꯣꯏꯅꯤ, ꯂꯧ ꯏꯪꯈꯣꯜ ꯌꯣꯟꯅꯕ, ꯕꯟꯙꯣꯛ ꯊꯝꯕꯅꯆꯤꯡꯕ ꯃꯌꯥꯝ ꯑꯃ ꯇꯧꯔꯒ꯫ ꯑꯗ 3,50,000 ꯄꯦꯔꯦꯟꯁꯀꯤ ꯃꯅꯤꯁꯦ, ꯃꯁꯤ ꯁꯣꯁꯥꯏꯇꯤꯒꯤ ꯄꯦꯔꯦꯟꯁꯁꯤꯡꯗ ꯍꯣꯜ ꯇꯧ ꯂꯩꯔꯝꯃꯒꯗꯤ ꯑꯩꯈꯣꯏ ꯌꯥꯝꯅ ꯐꯒꯠꯄ ꯁꯃꯥꯖ ꯑꯃ ꯑꯣꯏꯗꯧꯅ꯫ ꯑꯗꯨꯅꯤ ꯔꯥꯍꯨꯜ ꯒꯥꯟꯙꯤꯖꯤꯒꯤ ꯃꯥꯒꯤ ꯀꯟꯁꯔꯟ ꯍꯥꯏꯕ ꯇꯥꯏ꯫ ꯃꯁꯤ ꯀꯃꯥꯏꯅ ꯁꯤꯒꯤ cycle of belief and trust ꯍꯥꯏ ꯇꯥꯏ, ꯑꯩꯈꯣꯏ ꯅꯤꯠ ꯊꯥꯒꯗꯧꯅꯤ, ꯑꯩꯈꯣꯏ UPSC ꯇꯧꯗ ꯌꯥꯗꯦ, ꯐꯦꯜ ꯑꯣꯏꯔꯒꯅ ꯀꯝꯗꯧꯕ, ꯑꯗꯨꯒꯤ ꯂꯝꯕꯤ ꯂꯩꯇꯦ, ꯑꯗꯒꯤ JEE ꯊꯥꯗ ꯌꯥꯔꯣꯏ꯫ JEEꯗꯁꯨ 5% ꯑꯣꯐ ꯏꯟꯖꯤꯅꯤꯌꯥꯔ ꯄꯥꯁ ꯇꯧꯔꯒ ꯏꯟꯖꯤꯅꯤꯌꯥꯔ ꯑꯣꯏꯔꯕꯁꯤꯡꯁꯦ, They remain ꯀꯩꯅꯣ, ꯑꯟꯑꯦꯝꯄ꯭ꯂꯣꯏꯗ꯫ ꯑꯗꯨꯅꯦꯕ ꯃꯥ ꯍꯥꯏꯔꯤꯁꯦ꯫ ꯑꯗ ꯒꯤꯒ ꯏꯀꯣꯅꯣꯃꯤꯅ ꯏꯀꯣꯅꯣꯃꯤ ꯁꯥꯒꯠꯄ, ꯅꯣ, ꯑꯗꯨꯅꯗꯤ ꯌꯥꯔꯣꯏ꯫ ꯃꯁꯥꯒ ꯆꯥꯟꯅꯗꯕ ꯃꯑꯣꯡꯗ ꯑꯦꯝꯄ꯭ꯂꯣꯏ ꯇꯧꯔꯒ ꯂꯩꯕꯁꯨ ꯌꯥꯎꯋꯦꯅ ꯃꯥꯅ ꯍꯥꯏꯔꯤꯗꯨꯅꯦꯕ꯫ ꯑꯗꯨꯅ ꯃꯁꯤꯒꯤ ꯃꯌꯥꯝꯁꯤꯅ ꯑꯩꯈꯣꯏꯒꯤ ꯏꯖꯨꯀꯦꯁꯟ ꯄꯣꯂꯤꯁꯤ ꯐꯦꯜ ꯑꯣꯏꯔꯦ꯫ ꯉꯁꯥꯏ ꯑꯩꯈꯣꯏ ꯔꯇꯟ ꯁꯥꯍꯦꯕꯅ ꯊꯝꯕꯤꯔꯤꯗꯨꯅꯤ, ꯃꯁꯤꯒꯤ ꯄ꯭ꯔꯥꯏꯚꯦꯇꯥꯏꯖꯦꯁꯟ ꯇꯧꯕ ꯀꯥꯟꯗ ꯃꯦꯟ ꯏꯁꯨꯁꯤ ꯀꯩꯅꯣ? ꯄ꯭ꯔꯥꯏꯚꯦꯇꯥꯏꯖꯦꯁꯟꯅ ꯏꯖꯨꯀꯦꯁꯟꯗ ꯇꯧꯔꯛꯄ ꯀꯥꯟꯗ ꯀꯔꯤ ꯇꯝꯕꯤ? ꯀꯝꯄꯤꯇꯦꯟꯁꯇꯤ ꯇꯝꯕꯤꯕ, ꯕꯠ ꯀꯗꯥꯏ ꯃꯥꯡꯈ꯭ꯔꯒꯦ? ꯃꯥꯡꯕ ꯑꯆꯧꯕ ꯑꯃ ꯂꯩꯌꯦꯕ, ꯃꯗꯨ ꯅꯦꯁꯅꯦꯂꯤꯁ ꯐꯤꯂꯤꯡꯁꯦ꯫ ꯑꯩꯁꯦ ꯒꯚꯔꯟꯃꯦꯟ ꯁ꯭ꯀꯨꯜ, ꯄ꯭ꯔꯖꯥ, ꯀꯩꯅꯣ, ꯒꯚꯔꯟꯃꯦꯟꯅ ꯆꯂꯥꯏꯕ ꯏꯟꯁꯇꯤꯇ꯭ꯌꯨꯁꯟ ꯂꯥꯏꯛ IIM, IIT, ꯑꯗꯨꯒ NITꯁꯇꯒꯤ ꯁꯕꯁꯤꯗꯥꯏꯁ ꯇꯧꯕ, ꯒꯚꯔꯟꯃꯦꯟꯅ ꯕꯤꯌꯥꯔ ꯇꯧꯕ ꯏꯟꯁꯇꯤꯇ꯭ꯌꯨꯁꯟꯗꯤ ꯊꯣꯔꯛꯄꯒ ꯅꯦꯁꯅꯦꯂꯤꯁ ꯐꯤꯂꯤꯡꯁꯦ ꯄ꯭ꯔꯥꯏꯚꯦꯠꯇꯩꯒ ꯈꯔ ꯈꯖꯤꯛꯇꯤ ꯑꯗꯨꯝ ꯈꯦꯠꯅꯕ ꯂꯩꯒꯅꯦꯕ꯫ ꯁꯤꯁꯨ ꯑꯩꯈꯣꯏꯗ ꯅꯦꯁꯟ ꯕꯤꯜꯗꯤꯡꯗ ꯑꯆꯧꯕ ꯑꯩꯈꯣꯏ ꯗꯦꯃꯦꯖ ꯑꯃ ꯂꯥꯛꯏꯅꯦꯕ꯫ ꯑꯗꯨꯅ ꯍꯧꯖꯤꯛ ꯃꯊꯪ ꯆꯠꯊꯔꯛꯄꯗ ꯁꯤꯒꯤ ꯄꯩꯁꯥꯁꯦ 3,50,000 ꯀꯔꯣꯔꯁꯦ ꯚꯥꯔꯠꯀꯤ 26-27ꯒꯤ ꯕꯖꯦꯠꯇ ꯃꯤꯅꯤꯁꯇ꯭ꯔꯤ ꯃꯉꯥ, ꯏꯟꯀ꯭ꯂꯨꯗꯤꯡ ꯏꯖꯨꯀꯦꯁꯟ ꯗꯤꯄꯥꯔꯠꯃꯦꯟꯠ ꯃꯌꯥꯝꯒꯤ, ꯏꯖꯨꯀꯦꯁꯟ ꯃꯤꯅꯤꯁꯇ꯭ꯔꯤꯒꯤ ꯕꯖꯦꯠꯁꯦ ꯁꯤꯒꯅ ꯌꯦꯡꯉꯒꯅ 2.5 ꯇꯥꯏꯝꯁꯅꯦꯕ꯫ ꯑꯗꯒꯤ 26-27ꯒꯤ ꯇꯣꯇꯦꯜ ꯕꯖꯦꯠ ꯑꯦꯂꯣꯀꯦꯁꯟꯁꯦ 1,39,289 ꯀꯔꯣꯔꯅꯦꯕ꯫ ꯚꯥꯔꯠꯀꯤ 1,39,289 ꯀꯔꯣꯔ, 3,50,000 ꯀꯔꯣꯔꯁꯦ is 2.5 times exactly of this budget. ꯃꯅꯤꯄꯨꯔꯒꯤ ꯏꯝꯄ꯭ꯂꯤꯀꯦꯁꯟꯗ ꯀꯩꯅꯣ? ꯃꯅꯤꯄꯨꯔꯗꯁꯨ ꯏꯝꯄ꯭ꯂꯤꯀꯦꯁꯟ ꯂꯩ꯫ ꯃꯔꯝꯗꯤ ꯄ꯭ꯔꯣ ꯔꯥꯇꯥ ꯄꯣꯄꯨꯂꯦꯁꯟ ꯌꯦꯡꯕ ꯀꯥꯟꯗ ꯑꯩꯈꯣꯏꯒꯤ ꯃꯅꯤꯄꯨꯔꯒꯤ ꯄꯣꯄꯨꯂꯦꯁꯟꯁꯤ 2011ꯒꯤ 28.65 ꯂꯥꯈ ꯇꯨ ꯍꯧꯖꯤꯛ ꯄ꯭ꯔꯣꯖꯦꯛꯁꯟ ꯇꯧꯔꯒꯗꯤ it is about 34 or 35 lakhs ꯑꯣꯏꯒꯗꯕꯅꯦ ꯑꯩꯈꯣꯏ ꯄꯣꯄꯨꯂꯦꯁꯟꯁꯦ꯫ ꯑꯗꯨ ꯄꯥꯕ ꯀꯥꯟꯗꯗꯤ ꯑꯩꯈꯣꯏ ꯃꯅꯤꯄꯨꯔꯗ ꯆꯍꯤ ꯑꯃꯗ ꯄꯦꯔꯦꯟꯁꯤꯡꯅ ꯑꯦꯛꯖꯥꯃꯤꯅꯦꯁꯟ ꯁꯤꯒꯨꯝꯕ ꯃꯌꯥꯝꯁꯦ ꯊꯥꯅꯕ ꯆꯠꯊꯣꯛ ꯆꯠꯁꯤꯟ ꯇꯧꯕ, ꯀꯣꯆꯤꯡ ꯇꯧꯕ, ꯇ꯭ꯌꯨꯁꯟ ꯇꯧꯕ, ꯃꯅꯤꯄꯨꯔꯒꯤ ꯃꯄꯥꯟꯗ ꯇꯝꯕꯤꯕ ꯀꯥꯟꯗ ꯑꯕꯥꯎꯠ 1000 ꯀꯔꯣꯔ ꯁ꯭ꯄꯦꯟ ꯇꯧꯋꯦꯕ꯫ ꯁꯤ ꯀꯟꯖꯥꯔꯚꯦꯇꯤꯞꯅꯤꯀꯣ, ꯑꯋꯥꯡꯕ ꯃꯥꯒꯤ ꯇ꯭ꯔꯦꯚꯦꯜꯒꯤ ꯀꯔꯤꯒꯤꯗꯨ ꯌꯥꯎꯗꯅ꯫ ꯑꯗꯣ 1000 ꯀꯔꯣꯔꯁꯦ ꯃꯁꯤ ꯁ꯭ꯇꯦꯠꯀꯤ ꯕꯖꯦꯠꯇ ꯑꯃꯨꯛ ꯃꯅꯤꯄꯨꯔꯒꯤ ꯕꯖꯦꯠꯇ ꯄꯨꯁꯜꯂꯒ ꯑꯃꯨꯛꯇ ꯌꯦꯡꯁꯦ꯫ ꯃꯅꯤꯄꯨꯔꯒꯤ ꯍꯟꯗꯛꯀꯤ 26-7ꯒꯤ education, arts and culture and the youth affairs ꯑꯍꯨꯝꯃꯛ ꯌꯥꯎꯅ ꯕꯥꯏꯟꯗꯤꯡ ꯇꯧꯋꯦꯕ꯫ 3232 ꯀꯔꯣꯔꯅꯦꯕ꯫ ꯁꯤꯒꯤ ꯄꯦꯔꯦꯟꯁꯤꯡꯅ ꯄꯨꯊꯣꯛꯏꯕ ꯄꯩꯁꯥꯁꯦ 3,232, 26-27 ꯕꯖꯦꯠꯇ, ꯃꯅꯤꯄꯨꯔꯒꯤ ꯁ꯭ꯇꯦꯠꯀꯤ ꯕꯖꯦꯠꯇ ꯍꯥꯞꯄꯤꯕ ꯏꯖꯨꯀꯦꯁꯟ, ꯑꯥꯔꯠꯁ ꯑꯦꯟ ꯀꯜꯆꯔ ꯑꯃꯁꯨꯡ ꯌꯨꯠ ꯑꯦꯐꯦꯌꯥꯔꯁꯀꯤ ꯕꯖꯦꯠꯁꯤꯒ ꯌꯦꯡꯕ ꯀꯥꯟꯗꯗꯤ is 31% or modestly 30% of ꯁ꯭ꯇꯦꯠꯀꯤ ꯇꯣꯇꯦꯜ ꯕꯖꯦꯠꯁꯤꯒ ꯃꯥꯟꯅꯕ ꯑꯃ ꯆꯍꯤ ꯈꯨꯗꯤꯡꯒꯤ ꯃꯅꯤꯄꯨꯔꯒꯤ ꯁꯥꯇ꯭ꯔꯁꯤꯡꯒꯤ ꯅꯤꯠ, ꯑꯗꯨꯒ ꯖꯤ, UPSC, similar examination ꯃꯌꯥꯝ ꯊꯥꯅꯕꯒꯤ ꯀꯣꯆꯤꯡ ꯑꯃꯁꯨꯡ ꯇ꯭ꯌꯨꯁꯟ ꯇꯧꯕꯗ ꯄꯦꯔꯦꯟꯁꯁꯤꯡꯅ ꯄꯣꯀꯦꯠꯇꯒꯤ ꯄꯨꯊꯣꯛꯑ ꯁꯤꯖꯤꯟꯅꯩꯅꯦꯕ꯫ ꯁꯤꯒꯤ 1,000 ꯀꯔꯣꯔꯁꯦ in terms of the non tax ꯍꯥꯏꯕ ꯇꯥꯏ, ꯇꯦꯛꯁ ꯑꯣꯏꯅ ꯂꯧꯕ ꯅꯠꯇꯕ, ꯁ꯭ꯇꯦꯠꯀꯤ ꯀꯣꯔꯄꯣꯔꯦꯁꯟꯁꯤꯡ, ꯑꯦꯟꯇꯔꯄ꯭ꯔꯥꯏꯖꯁꯤꯡ ꯂꯩꯔꯤꯕ ꯁ꯭ꯇꯦꯠꯅ ꯑꯣꯟ ꯇꯧꯕ ꯇ꯭ꯔꯥꯟꯁꯄꯣꯔꯠꯀꯤ ꯀꯔꯤꯒꯤ ꯁꯤꯜꯂꯤꯕ ꯃꯌꯥꯝꯁꯦ ꯅꯟ ꯇꯦꯛꯁ ꯅꯠꯇꯕ ꯏꯟꯀꯝ, ꯁ꯭ꯇꯦꯠꯀꯤ ꯂꯥꯛꯐꯝ ꯊꯣꯛꯄ ꯏꯟꯀꯝꯗꯣ ꯑꯗꯨ ꯌꯦꯡꯕ ꯀꯥꯟꯗꯗꯤ ꯁ꯭ꯇꯦꯠꯀꯤ ꯏꯟꯀꯝꯁꯦ ꯄ꯭ꯔꯣꯖꯦꯛꯁꯟꯁꯨ 25-26ꯀꯤꯁꯨ, 26-7ꯒꯤꯁꯨ 450 ꯀꯔꯣꯔꯃꯨꯛ ꯊꯝꯃꯤ꯫ It is double the non tax income of the state of Manipur. ꯑꯗꯨꯒ ꯑꯃꯨꯛ ꯑꯩꯈꯣꯏ ꯁꯃꯒ꯭ꯔ ꯁꯤꯛꯁꯥ ꯑꯚꯤꯌꯥꯟ 2018ꯗ ꯊꯣꯛꯑꯒ 24ꯗꯩ ꯍꯧꯕ, ꯃꯁꯤꯒꯤꯁꯤ ꯀꯔꯤꯅꯣ ꯍꯥꯏꯔꯒ ꯁꯃꯒ꯭ꯔ ꯁꯤꯛꯁꯥ ꯑꯚꯤꯌꯥꯟꯒꯤ ꯕꯖꯦꯠꯁꯦ ꯍꯟꯗꯛꯀꯤ 26-7ꯗ 500 ꯀꯔꯣꯔ ꯍꯥꯞꯄꯦꯕ꯫ ꯃꯁꯤ ꯀꯔꯤꯅꯣ ꯍꯥꯏꯔꯒꯗꯤ SSA, ꯔꯝꯁꯥ ꯑꯃꯁꯨꯡ NEP, national education ꯄꯣꯂꯤꯁꯤꯒ ꯃꯔꯤ ꯂꯩꯅꯕ ꯑꯞꯒ꯭ꯔꯦꯗ ꯇꯧꯒꯗꯕ ꯁ꯭ꯀꯤꯝꯁꯤꯡꯗꯨꯒ 500ꯅꯦꯕ ꯑꯦꯅꯨꯋꯦꯜ ꯀꯔꯣꯔꯁꯦ꯫ ꯁ꯭ꯇꯦꯠꯅꯗꯤ ꯑꯄꯨꯟꯕ ꯁ꯭ꯇꯦꯠꯀꯤ ꯁ꯭ꯀꯨꯜꯒꯤ ꯇ꯭ꯔꯥꯟꯁꯐꯣꯔꯃꯦꯁꯟ, ꯇ꯭ꯔꯥꯟꯁꯐꯣꯔꯃꯦꯇꯤꯞ ꯏꯖꯨꯀꯦꯁꯟ ꯁꯤꯁꯇꯦꯝ ꯑꯃ ꯂꯥꯛꯅꯕ ꯄꯤꯔꯤꯕ ꯕꯖꯦꯠ 24ꯗꯒꯤ ꯏꯝꯄ꯭ꯂꯤꯃꯦꯟ ꯇꯧꯕ ꯍꯧꯕ꯫ ꯑꯗꯣ ꯍꯥꯏꯔꯤꯕ ꯕꯖꯦꯠ ꯑꯁꯦ SSA, ꯔꯝꯁꯥ ꯑꯃꯁꯨꯡ NEPꯒꯤ ꯀꯝꯄꯣꯅꯦꯟ ꯃꯅꯨꯡꯗ ꯀꯝꯕꯥꯏꯟ ꯇꯧꯔꯒ, ꯃꯔꯖ ꯇꯧꯔꯒ ꯁꯦꯝꯕ ꯁ꯭ꯀꯤꯝꯁꯤꯒꯤ ꯃꯈꯥꯗ 500 ꯀꯔꯣꯔ ꯈꯛꯇ ꯍꯥꯞꯄꯦꯕ꯫ ꯑꯩꯈꯣꯏꯒꯤ ꯄꯦꯔꯦꯟꯁꯁꯤꯡꯒꯤ ꯄꯩꯁꯥꯗꯩꯗꯤ 1,000 ꯀꯔꯣꯔꯅꯦꯕ꯫ It's double that of this new ꯈ꯭ꯋꯥꯏꯗꯒꯤ ꯏꯅꯣꯚꯦꯇꯤꯞ ꯀꯩꯅꯣꯁꯤꯗ ꯁ꯭ꯇꯦꯠꯀꯤ ꯑꯣꯏꯅ ꯄꯤꯕꯁꯤꯗꯒꯤ ꯗꯕꯜ ꯑꯃ ꯁ꯭ꯄꯦꯟ ꯇꯧꯋꯦꯕ꯫ ꯑꯗꯨꯒ ꯄꯣꯂꯤꯇꯤꯀꯦꯜ ꯖꯥꯏꯕ ꯍꯥꯏꯕ ꯇꯥꯏ꯫ ꯏꯟꯇꯔꯦꯁꯇꯤꯡꯂꯤ, ꯆꯤꯐ ꯃꯤꯅꯤꯁꯇꯔꯒꯤ ꯋꯨꯃꯦꯟꯁ ꯏꯀꯣꯅꯣꯃꯤꯛ ꯑꯦꯝꯄꯥꯋꯔꯃꯦꯟ ꯁ꯭ꯀꯤꯝꯒ ꯌꯦꯡꯅꯔꯨꯔꯗꯤ, it is almost expenditure of the parentsꯁꯦ, ꯃꯥꯒꯤ ꯃꯆꯥꯁꯤꯡ ꯐꯒꯠꯅꯕ ꯍꯣꯠꯅꯕꯗ ꯊꯥꯗꯔꯤꯕ ꯄꯩꯁꯥꯁꯦ is three times of the women's empowerment, economic empowerment schemeꯗꯨꯒꯤ three timesꯀꯨꯝꯕꯅꯤ꯫ ꯏꯀꯥꯏꯅꯤꯡꯉꯥꯏꯅꯦꯕ꯫ ꯁꯤꯒꯨꯝꯕ ꯃꯌꯥꯝꯁꯤ ꯌꯨꯅꯤꯌꯟ ꯃꯤꯅꯤꯁꯇꯔ, ꯃꯥꯒꯤ ꯀꯦꯕꯤꯅꯦꯠ, ꯏꯖꯨꯀꯦꯁꯟ ꯃꯤꯅꯤꯁꯇꯔ, ꯁ꯭ꯇꯦꯠꯅꯁꯨ, ꯃꯥ ꯃꯥꯒꯤ ꯁ꯭ꯇꯦꯠꯅꯁꯨ ꯍꯥꯏ ꯀꯃꯥꯟꯅ ꯍꯥꯏꯔꯗꯤꯅ ꯇꯥꯁꯤꯟꯅꯗ ꯇꯧꯅ ꯑꯩꯈꯣꯏꯒꯤ ꯔꯤꯐꯣꯔꯝ ꯇꯧꯒꯗꯕ, ꯁ꯭ꯇꯦꯠ ꯁ꯭ꯇꯦꯠꯀꯤ ꯗꯔꯀꯥꯔ ꯃꯇꯨꯡ ꯏꯟꯅ ꯑꯩꯈꯣꯏ ꯃꯣꯗꯤꯐꯤꯀꯦꯁꯟ ꯇꯧꯒꯗꯕ, ꯄꯣꯂꯤꯁꯤ ꯐꯣꯔꯃꯨꯂꯦꯁꯟ ꯇꯧꯒꯗꯕ ꯑꯃꯁꯨꯡ ꯁꯦꯟꯇ꯭ꯔꯦꯜ ꯑꯦꯄ꯭ꯔꯨꯚꯦꯜ ꯂꯧꯒꯗꯕ ꯄꯨꯝꯅꯃꯛ ꯑꯗꯣ ꯃꯗꯨ ꯅꯦꯒ꯭ꯂꯦꯛ ꯇꯧꯔꯒ India government, Prime Minister, Home Minister, Education Minister, entire cabinet, they are responsible. ꯑꯗꯨꯅ ꯃꯁꯤ ꯑꯩꯈꯣꯏ ꯊꯦꯡꯅꯁꯤ, ꯁꯥꯇ꯭ꯔꯁꯤꯡꯕꯨ ꯋꯥꯍꯜꯂꯤꯕ, ꯃꯥꯒꯤ ꯄꯨꯟꯁꯤꯕꯨ ꯀꯥꯡꯈꯣꯡ ꯆꯥꯏꯍꯜꯂꯤꯕ ꯄꯣꯂꯤꯁꯤꯁꯤꯡ ꯑꯁꯦ ꯃꯁꯤ ꯁꯦꯝꯗꯣꯛꯄꯗ ꯄ꯭ꯔꯖꯥꯁꯤꯡꯗꯒꯤ, ꯁꯥꯇ꯭ꯔꯗꯒꯤ ꯁꯖꯦꯁꯟ ꯄꯤꯕꯤꯔꯛꯎ ꯍꯥꯏꯅ ꯇꯧꯕ ꯃꯍꯥ ꯔꯦꯂꯤ, ꯑꯩꯈꯣꯏꯒꯤ ꯀꯣꯇꯥꯒꯤ ꯔꯦꯂꯤꯁꯦ ꯑꯗꯨꯃꯥꯏꯅ ꯍꯧꯗꯣꯛꯈꯤꯕꯅꯤ꯫ ꯑꯩꯈꯣꯏꯅ ꯑꯗꯨꯒꯤ ꯄ꯭ꯔꯣꯒ꯭ꯔꯥꯝ ꯃꯈꯥꯗ ꯑꯃꯨꯛ ꯁ꯭ꯇꯦꯠꯀꯤ ꯑꯣꯏꯅ ꯑꯩꯈꯣꯏꯅ ꯑꯍꯥꯟꯕ ꯁꯤꯇꯤ ꯗꯤꯁꯇ꯭ꯔꯤꯛꯀꯤ ꯑꯣꯏꯅ ꯑꯩꯈꯣꯏꯅ ꯍꯧꯗꯣꯛꯆꯕꯅꯤ꯫ ꯑꯇꯩ ꯑꯇꯩ ꯗꯤꯁꯇ꯭ꯔꯤꯛꯇꯁꯨ ꯑꯗꯨꯝ ꯀꯣꯚꯔ ꯇꯧꯕꯤꯒꯦꯅ ꯑꯩꯅ ꯑꯁꯥꯁꯦ ꯊꯝꯖꯔꯒ ꯂꯣꯏꯁꯤꯟꯖꯔꯤ꯫ Thank you.